ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯅ ꯈꯣꯏꯔꯨꯝꯖꯔꯤ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯃꯥꯡꯗ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯃꯥꯏꯃꯨꯕꯤ ꯍꯥꯏꯔꯤꯕ ꯋꯥꯔꯤ ꯑꯗꯨꯒꯤ ꯑꯍꯨꯝꯁꯨꯕ ꯇꯥꯡꯀꯛ ꯃꯌꯥꯝꯗ ꯈꯨꯗꯣꯜ ꯇꯝꯖꯔꯤ ꯃꯃꯥꯡꯒꯤ ꯇꯥꯡꯀꯛꯇ ꯃꯌꯥꯝꯅ ꯇꯥꯕꯤꯈ꯭ꯔꯦ ꯈꯣꯏꯅꯤꯡꯅ ꯃꯥꯏꯃꯨꯕꯤ ꯀꯧꯕꯤ ꯂꯥꯏ ꯅꯨꯄꯤ ꯑꯃ ꯀꯧꯊꯣꯛꯈꯤꯕ ꯑꯃꯗꯤ ꯃꯍꯥꯛꯅ ꯀꯧꯔꯤꯕ ꯂꯥꯏ ꯑꯗꯨ ꯁꯤꯖꯤꯟꯅꯕ ꯎꯕꯗ ꯈꯣꯏꯅꯤꯡ ꯍꯣꯏꯗ ꯍꯋꯥꯏꯖꯥꯔ ꯌꯣꯟꯕ ꯂꯥꯛꯈꯤꯕꯤ ꯅꯨꯄꯤ ꯑꯗꯣ ꯋꯥꯟꯊꯈꯤꯕ ꯑꯃꯗꯤ ꯃꯍꯥꯛꯇ ꯅꯠꯇꯅ ꯈꯣꯏꯅꯤꯡꯒꯤ ꯃꯃꯥꯁꯨ ꯋꯥꯟꯊꯈꯤꯕꯒꯤ ꯃꯇꯥꯡ ꯑꯗꯨ ꯃꯌꯥꯝꯅ ꯇꯥꯕꯤꯈ꯭ꯔꯦ ꯃꯁꯤꯒꯤ ꯃꯈꯥ ꯇꯥꯊꯔꯛꯄ ꯁꯔꯨꯛꯇꯨ ꯃꯌꯥꯝ ꯄꯨꯟꯅ ꯇꯥꯃꯤꯟꯅꯔꯁꯤ ꯑꯁꯨꯝꯅ ꯋꯥꯟꯊꯈꯤꯕ ꯑꯗꯨꯗ ꯃꯥꯏꯃꯨꯕꯤ ꯑꯗꯣ ꯊꯨꯅ ꯆꯦꯟꯁꯤꯟꯗꯨꯅ ꯇꯥꯔꯒ ꯂꯩꯔꯤꯕ ꯊꯥꯗꯣꯏ ꯑꯃꯗꯤ ꯇꯣꯝꯕꯤꯔꯩ ꯑꯗꯨꯒꯤ ꯃꯃꯥꯏꯗ ꯏꯁꯤꯡ ꯍꯩꯖꯤꯜꯂꯝꯃꯤ ꯑꯗꯨꯝꯅ ꯏꯁꯤꯡ ꯍꯩꯖꯤꯜꯂꯛꯄꯗ ꯒ꯭ꯌꯥꯟ ꯃꯥꯡꯗꯨꯅ ꯂꯩꯔꯝꯕ ꯃꯈꯣꯏ ꯑꯅꯤ ꯑꯗꯣ ꯒ꯭ꯌꯥꯟ ꯂꯥꯛꯂꯝꯃꯤ ꯃꯕꯥꯅꯤꯅ ꯃꯃꯤꯠ ꯀꯥꯕꯛ ꯀꯥꯕꯛ ꯍꯦꯛ ꯄꯥꯡꯂꯛꯄꯒ ꯃꯛ ꯑꯗꯣ ꯑꯃꯨꯛꯀꯁꯨ ꯄꯥꯏꯔꯒ ꯂꯩꯔꯝꯕ ꯑꯗꯨ ꯎꯔꯨꯔꯤ ꯃꯗꯨ ꯎꯕꯗ ꯑꯃꯨꯛꯀꯁꯨ ꯒ꯭ꯌꯥꯟ ꯃꯥꯡꯂꯒ ꯇꯥꯗꯨꯅ ꯂꯩꯔꯤ ꯃꯗꯨꯗ ꯃꯥꯏꯃꯨꯕꯤꯅ ꯃꯇꯣꯝꯇ ꯁꯣꯜꯂꯤ ꯀꯩꯅꯦꯒꯤ ꯃꯈꯣꯏ ꯑꯅꯤꯒꯤꯁꯤꯗꯤ ꯑꯩꯒꯤ ꯁꯛꯁꯤ ꯎꯕꯗ ꯋꯥꯟꯊꯔꯤꯔꯥ ꯍꯥꯏꯔꯁꯨ ꯑꯩꯒꯤ ꯁꯛꯁꯤꯗꯤ ꯃꯕꯥꯅꯤꯅ ꯎꯕꯁꯨ ꯐꯪꯂꯝꯃꯣꯏ ꯑꯗꯨꯒ ꯀꯔꯤꯒꯤ ꯑꯣꯏꯔꯖꯥꯠꯅꯣ ꯑꯁ ꯈꯪꯖ ꯂꯥꯛꯆꯗ꯭ꯔꯦꯗ ꯑꯩ ꯁ꯭ꯋꯥꯏꯗꯩ ꯅꯠꯇ꯭ꯔꯦ ꯗꯁꯥ ꯇꯥꯗ꯭ꯔꯤꯉꯩ ꯑꯩ ꯆꯠꯆꯍꯧꯔꯒꯦ ꯑꯁꯨꯝꯅ ꯑꯍꯥꯡꯕ ꯃꯛ ꯑꯗꯨ ꯄꯨꯔꯒ ꯈꯣꯏꯅꯤꯡꯒꯤ ꯃꯅꯥꯛ ꯇꯝꯅ ꯂꯥꯛꯂꯗꯨꯅ ꯈꯣꯏꯅꯤꯡꯒꯤ ꯃꯅꯥꯛꯇ ꯐꯝꯊꯗꯨꯅ ꯂꯩ ꯃꯗꯨꯗ ꯈꯣꯏꯅꯤꯡꯅ ꯀꯝꯗꯧꯍꯧꯔꯒꯦ ꯒ꯭ꯌꯥꯟ ꯂꯥꯛꯍꯧꯔꯕ ꯅꯠꯇ꯭ꯔꯣ ꯑꯁ ꯈꯪꯖ ꯂꯥꯛꯆꯗꯦꯗ ꯑꯩ ꯅꯈꯣꯏ ꯁ꯭ꯋꯥꯏꯒꯤ ꯃꯤꯁꯤꯡꯁꯦ ꯄꯪꯋꯥꯟꯗ ꯍꯦꯛ ꯋꯥꯟꯊꯔꯗꯅ ꯍꯩꯅꯖꯗꯦ ꯍꯣꯏꯅꯦ ꯑꯗꯨ ꯀꯝꯗꯧꯍꯧꯔꯒꯦ ꯍꯥꯏꯕ ꯍꯣ ꯅꯃꯥꯗꯨꯁꯨ ꯌꯥꯎꯅ ꯋꯥꯟꯊꯔꯒꯅꯦ ꯂꯩꯍꯧꯔꯕꯅꯤ ꯋꯥꯍꯩ ꯑꯁꯤ ꯇꯥꯕꯗ ꯈꯣꯏꯅꯤꯡ ꯄꯟꯊꯕ ꯇꯧꯗꯦ ꯃꯛ ꯑꯗꯨꯗ ꯏꯁꯤꯡ ꯀꯜꯂꯒ ꯁꯨꯃꯥꯡꯂꯣꯝꯗ ꯆꯦꯟꯊꯣꯛꯇꯨꯅ ꯒ꯭ꯌꯥꯟ ꯃꯥꯡꯂꯒ ꯇꯥꯗꯨꯅ ꯂꯩꯔꯤꯕ ꯃꯃꯥ ꯑꯃꯗꯤ ꯃꯅꯦ ꯊꯥꯗꯣꯏꯒꯤ ꯂꯋꯥꯏꯗ ꯏꯁꯤꯡ ꯊꯥꯔꯝꯃꯤ ꯃꯁꯤꯗꯒꯤ ꯃꯕꯥꯅꯤꯃꯛ ꯒ꯭ꯌꯥꯟ ꯂꯥꯛꯇꯨꯅ ꯆꯞ ꯃꯥꯟꯅꯅ ꯍꯥꯏꯔꯝꯃꯤ ꯏꯁ ꯁꯤꯔꯝꯅꯤꯗ ꯊꯥꯗꯣꯏꯅ ꯏꯆꯦ ꯑꯩ ꯆꯠꯂꯒꯦ ꯍꯋꯥꯏꯖꯥꯔ ꯌꯣꯟꯕꯒꯅꯦ ꯆꯠꯄ ꯈꯤꯖꯔꯦ ꯑꯩ ꯄꯩꯁꯥꯒ ꯄꯥꯝꯖꯗ꯭ꯔꯦ ꯊꯋꯥꯏ ꯃꯥꯡꯕꯅ ꯍꯥꯟꯗ꯭ꯔꯤꯉꯩ ꯑꯩ ꯆꯠꯆꯍꯧꯔꯒꯦ ꯑꯁꯤ ꯍꯥꯏꯗꯨꯅ ꯃꯀꯣꯛ ꯑꯗꯣ ꯉꯥꯎꯔꯤ ꯉꯥꯎꯔꯤ ꯂꯦꯞꯈꯠꯇꯨꯅ ꯃꯥꯅ ꯄꯣꯔꯛꯄ ꯈꯥꯎ ꯑꯗꯨꯁꯨ ꯄꯨꯗꯕꯤꯗ ꯍꯥꯏꯔꯪ ꯍꯥꯏꯔꯪ ꯆꯠꯄ ꯍꯧꯈꯤ ꯃꯗꯨꯗ ꯈꯣꯏꯅꯤꯡꯅ ꯏꯅꯦ ꯈꯥꯎ ꯃꯌꯨꯝꯁꯤ ꯄꯨꯗ꯭ꯔꯦ ꯊꯥꯗꯣꯏꯅ ꯏꯕꯨꯡꯉꯣ ꯑꯩ ꯈꯥꯎꯒ ꯑꯃꯠꯇ ꯄꯥꯝꯖꯗ꯭ꯔꯦ ꯑꯁꯨꯝꯅ ꯉꯥꯡꯗꯨꯅ ꯑꯗꯨꯃꯛ ꯊꯣꯡꯒꯥꯜ ꯂꯥꯟꯈ꯭ꯔꯦ ꯈꯣꯏꯅꯤꯡꯁꯨ ꯃꯃꯥꯕꯨ ꯁꯧꯔꯗꯨꯅ ꯏꯃꯨꯡꯗ ꯄꯨꯁꯤꯜꯂꯒ ꯅꯤꯡꯊꯤꯅ ꯃꯃꯥꯕꯨ ꯄꯣꯊꯥꯍꯜꯂꯝꯃꯤ ꯑꯗꯨꯒ ꯃꯥꯏꯃꯨꯕꯤꯒꯤ ꯃꯅꯥꯛꯇ ꯂꯥꯛꯂꯗꯨꯅ ꯃꯥꯏꯃꯨꯕꯤꯗ ꯍꯥꯏꯔꯤ ꯏꯃꯥꯒ ꯏꯅꯦꯒꯁꯦ ꯅꯪꯒꯤ ꯑꯊꯤꯕ ꯅꯁꯛꯇꯣ ꯎꯕꯗꯅꯦ ꯋꯥꯟꯊꯔꯤ ꯑꯣꯏꯔꯝꯒꯅꯤꯌꯦ ꯅꯁꯛꯇꯣ ꯍꯥꯏꯖꯤꯟꯈꯩ ꯊꯤꯔꯦ ꯈꯪꯂꯗꯤ ꯐꯤꯅꯔ ꯀꯩꯅꯣꯝꯃ ꯈꯨꯝꯖꯤꯟꯕ ꯌꯥꯗ꯭ꯔꯣ ꯃꯗꯨꯗ ꯃꯥꯏꯃꯨꯕꯤꯅ ꯑꯣ ꯉꯁꯤꯒꯤ ꯐꯤꯕꯝꯗꯨꯗ ꯑꯩꯒꯤ ꯃꯥꯏꯁꯤ ꯐꯤꯅꯒ ꯑꯃꯨꯛ ꯈꯨꯝꯖꯤꯜꯂꯗꯤ ꯋꯥꯟꯊꯕꯗ ꯅꯠꯇꯦ ꯑꯩꯒꯨꯝꯅꯅꯦ ꯑꯣꯜꯂꯗꯧꯔꯤꯕ ꯀꯃꯥꯏꯅꯅꯣ ꯍꯥꯏꯁꯤꯕꯣ ꯑꯝꯇ ꯍꯥꯏꯌꯨꯅꯦ ꯍꯣ ꯅꯪꯗꯤ ꯇꯥꯏꯕꯪꯄꯥꯟ ꯁꯦꯐꯥꯟꯅꯕꯅꯤꯅ ꯈꯪꯂꯣꯏꯌꯦ ꯑꯩꯁꯦ ꯇꯥꯏꯕꯪ ꯃꯤ ꯅꯠꯇꯦ ꯂꯥꯏꯅꯤ ꯂꯥꯏ ꯑꯗꯨꯁꯨꯅꯦ ꯁꯔꯣꯏ ꯉꯥꯔꯣꯏꯁꯤꯡꯒꯤ ꯂꯛꯇ ꯆꯜꯂꯤꯕ ꯑꯁꯤꯕꯒꯤ ꯊꯋꯥꯏꯕꯨ ꯅꯣꯏ ꯅꯐꯥ ꯀꯅꯥꯅ ꯎꯅꯒꯦ ꯇꯥꯏꯕꯪꯄꯥꯟ ꯁꯦꯕꯥꯟꯅꯕ ꯅꯈꯣꯏ ꯈꯛꯇꯅ ꯎꯕꯅꯤ ꯃꯥꯏꯃꯨꯕꯤꯒꯤ ꯋꯥꯐꯝ ꯑꯁꯤꯗ ꯈꯣꯏꯅꯤꯡ ꯑꯗꯣ ꯈꯨꯝꯕꯒꯤ ꯃꯍꯨꯠ ꯃꯇꯤꯟ ꯆꯣꯊꯗꯨꯅ ꯇꯔꯦꯠ ꯇꯔꯥ ꯊꯣꯛꯅ ꯈꯜꯂꯒ ꯍꯥꯏꯔꯛꯏ ꯅꯪꯅ ꯍꯥꯏꯕ ꯆꯨꯝꯃꯤꯅꯦ ꯅꯪꯒꯤ ꯅꯁꯥꯗꯤ ꯀꯅꯥꯃꯠꯇꯅ ꯎꯗꯕꯅꯤ나 ꯅꯪꯅ ꯃꯛ ꯄꯥꯏꯔꯒ ꯆꯠꯄꯗꯨ ꯃꯈꯣꯏꯅꯗꯤ ꯃꯛꯇꯨ ꯄꯥꯏꯕ ꯑꯣꯏꯅ ꯎꯕꯗꯒꯤ ꯋꯥꯟꯊꯕ ꯑꯣꯏꯔꯝꯒꯅꯤ ꯑꯗꯨꯅꯤ ꯑꯩꯅ ꯍꯥꯏꯁꯤ ꯑꯩꯅ ꯍꯥꯏꯕ ꯆꯨꯝꯗ꯭ꯔꯥ ꯄꯨꯝꯅꯃꯛꯁꯦ ꯅꯪꯅ ꯑꯩꯕꯨ ꯃꯤꯅꯥꯏꯒꯨꯝꯅ ꯁꯤꯖꯤꯟꯅꯅꯤꯡꯕꯗꯒꯤ ꯊꯣꯛꯂꯤꯕꯅꯤ ꯍꯣꯏ ꯑꯩ ꯃꯤꯅꯥꯏ ꯑꯣꯏꯕꯗꯨ ꯌꯥꯖꯔꯒꯦ ꯑꯩꯗꯤ ꯂꯥꯟꯅꯤꯅ ꯃꯇꯥꯡ ꯃꯇꯝ ꯆꯥꯗꯅ ꯁꯤꯖꯤꯟꯅꯔꯗꯤ ꯉꯁꯤ ꯊꯣꯛꯂꯤꯕ ꯊꯧꯗꯣꯛꯁꯤꯗꯒꯤ ꯍꯦꯟꯅꯅꯦ ꯁꯥꯊꯤꯕ ꯊꯣꯛꯂꯛꯀꯅꯤ ꯑꯩ ꯆꯠꯂꯒꯦ ꯌꯥꯗ꯭ꯔꯤꯕꯣ ꯍꯣꯏ ꯆꯠꯈ꯭ꯔꯣ ꯑꯁꯨꯝꯅ ꯍꯥꯏꯅꯗꯨꯅ ꯃꯥꯏꯃꯨꯕꯤꯗꯣ ꯆꯠꯈ꯭ꯔꯤ ꯅꯨꯃꯤꯠ ꯑꯁꯤꯗꯒꯤ ꯍꯧꯅ ꯇꯣꯝꯕꯤꯔꯩꯒꯤ ꯃꯁꯥ ꯑꯗꯣ ꯀꯤꯊꯤ ꯀꯤꯔꯨꯝ ꯇꯧꯕ ꯃꯇꯣꯝꯇ ꯂꯩꯌꯨ ꯌꯥꯗꯕ ꯑꯃ ꯇꯧꯈ꯭ꯔꯦ ꯅꯨꯃꯤꯠꯇꯨ ꯅꯨꯡꯁꯥ ꯌꯥꯛꯅ ꯁꯥꯏ ꯈꯣꯏꯅꯤꯡꯗꯨ ꯅꯨꯡꯊꯤꯜ ꯄꯨꯡꯈꯩ ꯇꯨꯝꯂꯨꯔꯒ ꯅꯨꯃꯤꯗꯥꯡ ꯋꯥꯏꯔꯝꯗ ꯍꯧꯒꯠꯇꯨꯅ ꯂꯩꯀꯥꯏꯒꯤ ꯂꯝꯄꯥꯛꯇ ꯍꯪꯆꯤꯠ ꯂꯥꯡꯕ ꯑꯣꯏꯅ ꯊꯣꯛꯂꯛꯂꯤ ꯃꯐꯝ ꯑꯗꯨꯗ ꯃꯈꯣꯏ ꯂꯩꯀꯥꯏꯒꯤ ꯃꯃꯥꯟꯅꯕ ꯅꯅꯥꯎ ꯑꯃꯗꯤ ꯁꯪꯀꯔꯁꯨ ꯂꯝꯄꯥꯛ ꯑꯗꯨꯒꯤ ꯃꯆꯤ ꯑꯃꯗ ꯐꯝꯗꯨꯅ ꯂꯩꯔꯤꯕꯗꯨ ꯎꯔꯦ ꯃꯃꯥꯟꯅꯕ ꯑꯅꯤ ꯑꯗꯨꯒꯤ ꯃꯅꯥꯛꯇ ꯆꯪꯁꯤꯟꯗꯨꯅ ꯃꯍꯥꯛꯁꯨ ꯐꯝꯊꯔꯝꯃꯤ ꯑꯗꯨꯒ ꯑꯁꯨꯝꯅ ꯍꯥꯏꯔꯝꯃꯤ ꯅꯈꯣꯏ ꯑꯅꯤꯗꯤ ꯀꯔꯤ ꯋꯥꯔꯤ ꯁꯥꯟꯅꯃꯤꯅꯣꯅꯦ ꯃꯗꯨꯗ ꯁꯪꯀꯔꯅ ꯏꯈꯟ ꯈꯟꯊꯗꯅ ꯁꯠ ꯂꯥꯎꯅ ꯈꯨꯝꯂꯛꯏ ꯑꯦꯔꯥ ꯑꯇꯩ ꯀꯩꯁꯨ ꯅꯠꯇꯦꯗ ꯏꯇꯥꯎ ꯅꯍꯥꯟ ꯅꯈꯣꯏꯗ ꯃꯛꯀ ꯕꯥꯇꯜꯒ ꯀꯣꯏꯄꯥꯏ ꯄꯥꯏꯌꯦꯅ ꯍꯥꯏꯅꯩꯅꯦ ꯑꯗꯨꯒꯤ ꯁꯨꯝ ꯁꯥꯟꯅꯔꯝꯕꯅꯤ
wahai adu tabada khuyning khoktak sai adum moinamok wakhanda masu thaklaga mamanaba anida kihallage matagum hairi paibane ayuktadi batilga makka khatane paise adugane numdangadi ba kanagi phi chapu uyan yopak thangjo koi pai bajani he adumna tawringa daga mina kamna ka changrodine chapat ka adum hatpi jani asi haina khoiningna wari liram aduga makha tana hairi airi thunau dagi lithogane he hek lon yengei chapu uyan sing paibagi khuphaja jidi yes leitre he khoiningi wafam adu tabada na nauna mu asing biro haisi buita nang haisi bu oidi tubu chungine khoiningna sibu phagiya bo wariro thajathraga yimula une maduda sankar amadin na nauna ngamjoro asom na hana tuna makoi wari watai kaya sanakhi matam su haukhri nimidangi pung 10 makhai taba adaidani khoining khoro nakhok tuna nungai tumli tanjaduda magi mon maya ta thamliba mobile adudagi ring lai mobile adugi ringtone adusu bengun mu hauri makol adu tabada khoining khakprek khangna hogatlaga lakliba kolado okli hello itaw ngasai pung pana dai degi sakhi tokpuga nakhoi thongal da hauri bo hainu pambi asida kaduna shankar ga ibani chapu yan paibra na jengbani haujipo kemta torokti musit phawbi hek chikidre ado chapu yan paibadi laradana ado nakhoi gi sibu pung kya dagi ga paiba honage wahai adu tabada khoining mamit khangsing singni mobile adu da yenglubata tarokli ba to nanaugi oirami masida khoining machinda khumduna tumin nui aduga khumki as nukoi ani bunga saidi ki haidaine sankana amuk hoi kibubudi ki adu warsu ying man khadana laine ba maduda nauna ado taw nang su tramathui tadike tholo ekoi punu yimnase maduda khoininga ngamjoro ai dilila sanagata ba maduda nauna ha kai haiba khoiningna amu tan sadrana na singlakanu ngeha ka tumkhige kai kan da nakoi di chapu yan paibado yingho khone asi hairaga phone do kakthlaga flight mat thamjilli aduga maimu bi do tapna kauri maimu bi mahana kaugi matungina thulaklaga hairi asok thinglaka sida kawakli ba sibu kari lerage tumba yadrabo nangbo nang tumba yadraga ai kaido haino maduda khoininga aina kemta haidringada nangna hana khanglibani ha ai aduga menati ai wa hayase asomna mana magi mamanaba nanau amati sankarda haijin kiba punamak tamlami maimubina ado ai ke jo haibino maduda khoiningna nangna tawduise hojik chakhum da leriba chafu uyan kolik singse mabani gi koibadane koi pai pahlo aduga yopak thangjongna chingba singdune pahengadaba maduda maimubina adubu aina haiba thabaklo khoiningna haiti haidana nang tawdadi aibu imanabana oitaba ngangbani na haina khiroidro khoiningi wafamdu tar matung maimubina hoi fare ai tawrake asi hairamlaga sakkhri maimubina sakhumda sangduna chapu uyan ado mapalda thangtur'i mahakna thangturokba ado thabal mangal aduda imungdagi chapu uyan paithurokba oina urami maduda uthakka lariba nanau amati sankana madu ubada mabani kireduna konsinei somda su maimubidu chapu uyando sumang mayaida thamlaga imungdagi kolek pumba hondrai amamam anini paraga mahak sumang aduda hangal handa satli madu ubada uthakta lariba mamannabagi mamittadi portsing ado paiba oina uribani khoiningdi thom adugi marumdagi tawriba singado lone jinglaga khik nokli asomdana mamanaba anido kibana yadri sankardi kimanmana mapal phawba thoksilli mangonda konduna lariba nanau ki makhong aduda asum cholakpa aduda nanauna kayo sidi haima mapal thoksilli maline aingonda cholaine sankarna hai tumin layu ta khineba asumna hainaraga mabanina khoiningda matau karamna nanthok kadoribano hangsi haiduna phone tawsilli adubu khoiningi phone adudi flight mutta thamkhibana maram moiduna phone chatrei somdana maimubi adusu
ꯄꯣꯠꯁꯤꯡ ꯑꯗꯣ ꯈꯔ ꯈꯔ ꯄꯥꯏꯔꯒ ꯄꯨꯡ ꯑꯃꯃꯨꯛ ꯍꯦꯟꯅ ꯆꯠꯄ ꯑꯗꯨꯗ ꯋꯥꯔꯗꯨꯅ ꯃꯇꯣꯝꯇ ꯁꯣꯜꯂꯤ ꯀꯔꯤ ꯃꯤꯁꯤꯡꯅꯣ ꯈꯪꯗꯦꯅꯦ ꯀꯤꯔꯗꯤ ꯀꯣꯛ ꯆꯦꯟꯈꯤꯕ ꯌꯥꯗ꯭ꯔꯥ ꯈꯪꯗꯦꯕ ꯀꯨꯝꯍꯩꯗꯧꯅ ꯎꯇꯣꯟꯁꯤꯗ ꯇꯣꯡꯂꯒ ꯌꯦꯡꯉꯤꯕꯁꯤꯕꯨ ꯉꯥꯎꯔ ꯖꯥꯠꯂꯣ ꯃꯕꯥꯅꯤ ꯆꯠꯇꯗꯅ ꯑꯩꯁꯦ ꯋꯥꯕꯅ ꯁꯤꯗꯧꯔꯦ ꯇꯨꯃꯤꯟꯅ ꯑꯗꯨꯝ ꯀꯣꯟꯁꯤꯟꯅꯔꯒ ꯂꯩꯋꯥꯅꯤ ꯃꯁꯤꯗꯤ ꯀꯥꯟꯅꯄꯣꯟꯇꯦ ꯈꯨꯖꯥꯏꯁꯤꯅ ꯍꯦꯛꯇ ꯁꯦꯠꯆꯤꯟꯒꯦ ꯑꯗꯨꯗꯤ ꯃꯥꯏ ꯆꯦꯟꯖꯈ꯭ꯔꯅꯤ ꯃꯁꯥꯅ ꯋꯥ ꯈꯪꯗ꯭ꯔꯗꯤ ꯇꯧꯒꯦꯕ ꯃꯁꯤꯒꯤ ꯈꯨꯏꯔꯤꯡꯗ ꯈꯨꯏꯅꯤꯡ ꯃꯥꯟꯕꯁꯤꯅ ꯃꯔꯣꯜ ꯑꯃ ꯂꯥꯏꯁꯤꯕꯨ ꯔꯣꯕꯣꯠꯀꯤ ꯇꯥꯏꯞꯇ ꯃꯥꯅ ꯈꯜꯂꯤꯅꯦ ꯑꯁꯨꯝꯅ ꯃꯇꯣꯝꯇ ꯃꯨꯔꯨꯝ ꯃꯨꯔꯨꯝ ꯁꯣꯜꯂꯝꯂꯒ ꯃꯈꯨꯠꯅ ꯄꯥꯏꯔꯤꯕ ꯈꯨꯖꯥꯏ ꯑꯗꯨꯅ ꯃꯈꯣꯏ ꯑꯅꯤ ꯇꯝꯅ ꯊꯣꯝꯖꯤꯜꯂꯛꯏ ꯃꯗꯨꯗ ꯅꯅꯥꯎꯒꯤ ꯂꯥꯏꯕꯛꯇ ꯄꯥꯜꯂꯗꯨꯅ ꯅꯅꯥꯎꯗꯣ ꯑꯌꯣ ꯍꯥꯏꯗꯨꯅ ꯈꯪꯂꯥꯎ ꯂꯥꯎꯏ ꯃꯗꯨꯗ ꯁꯪꯀꯔꯅ ꯅꯅꯥꯎꯒꯤ ꯃꯆꯤꯟ ꯃꯦꯜꯂꯒ ꯇꯨꯃꯤꯟꯅ ꯂꯩꯌꯨ ꯃꯕꯥꯅꯤ ꯂꯩ ꯈꯪꯈ꯭ꯔꯕꯗꯤ ꯑꯋꯥꯐꯝꯗ ꯇꯥꯔꯅꯤ ꯍꯥꯏꯗꯨꯅ ꯃꯆꯤꯟ ꯃꯦꯜꯂꯤ ꯃꯗꯨꯗ ꯁꯣꯝꯗꯅ ꯃꯥꯏꯃꯨꯕꯤꯅ ꯀꯌꯥꯗ ꯎꯁꯤꯠꯇ꯭ꯔꯤꯅꯣ ꯌꯦꯡꯉꯨꯅꯤ ꯑꯩꯅ ꯈꯨꯖꯥꯏꯅ ꯊꯣꯝꯃꯤꯁꯤ ꯃꯕꯥꯅꯤ ꯆꯦꯟꯈꯤꯅꯕꯅꯦꯕ ꯆꯦꯟꯕꯒꯤ ꯃꯍꯨꯠ ꯍꯦꯟꯅ ꯑꯗꯨꯝ ꯆꯦꯟꯅ ꯀꯣꯟꯁꯤꯟꯅꯔꯒ ꯂꯩꯈ꯭ꯔꯦꯅꯦ ꯍꯦꯔꯥ ꯑꯗꯨ ꯑꯣꯏꯔꯗꯤ ꯑꯩꯁꯨ ꯑꯄꯥꯏ ꯑꯄꯥꯏꯕ ꯄꯣꯠ ꯆꯩ ꯄꯨꯝꯅꯃꯛ ꯂꯪꯁꯤꯟꯒꯦ ꯑꯁꯨꯝꯅ ꯁꯨꯃꯥꯡ ꯃꯌꯥꯏꯗ ꯂꯩꯔꯤꯕ ꯀꯣꯜꯂꯤꯛ ꯄꯨꯝꯅꯃꯛ ꯑꯃꯃꯝꯇ ꯑꯣꯏꯅ ꯊꯣꯝꯖꯤꯜꯂꯝꯃꯤ ꯑꯗꯨꯕꯨ ꯃꯃꯥꯟꯅꯕ ꯑꯅꯤ ꯑꯗꯨꯗꯤ ꯎ ꯑꯗꯨꯗ ꯇꯥꯗꯅꯕ ꯌꯥꯟꯗꯨꯅ ꯀꯟꯅ ꯀꯣꯟꯁꯤꯟꯗꯨꯅ ꯂꯩ ꯑꯗꯨꯕꯨ ꯀꯣꯜꯂꯤꯛꯁꯤꯡ ꯑꯗꯨꯅ ꯄꯥꯟꯕꯒꯤ ꯅꯥꯕꯅ ꯍꯦꯜꯂꯛꯇꯨꯅ ꯁꯪꯀꯔꯅ ꯑꯁ ꯑꯩ ꯏꯇꯥꯎ ꯌꯥꯗ꯭ꯔꯦ ꯁꯤꯗꯤ ꯀꯩꯅꯣꯝ ꯇꯧꯔꯦ ꯀꯣꯛ ꯀꯥꯏꯕꯅ ꯍꯥꯜꯂꯅꯤ ꯁꯤꯗꯤ ꯀꯔꯤꯕꯨꯅꯣ ꯈꯪꯗꯦ ꯖꯨꯠ ꯑꯣꯟꯊꯣꯛꯅ ꯆꯥꯈꯤꯗ꯭ꯔꯦꯍꯦ ꯆꯨꯝꯅ ꯈꯪꯍꯜꯂꯨꯗꯅ ꯑꯗꯨꯗꯤ ꯅꯠꯇꯦ ꯑꯄꯥꯏ ꯑꯄꯥꯏꯕ ꯄꯣꯠꯅ ꯍꯦꯛ ꯊꯣꯝꯂꯛꯑꯗꯅ ꯃꯁꯦ ꯍꯤꯡꯂꯤꯉꯩꯗꯅꯦ ꯃꯊꯣꯡ ꯆꯥꯗꯕ ꯍꯦꯃꯟꯕꯗꯒꯤ ꯃꯤꯁꯤ ꯆꯥꯗꯅ ꯁꯤꯕ ꯑꯣꯏꯔꯝꯒꯅꯤꯌꯦ ꯃꯗꯨꯗ ꯅꯅꯥꯎꯅꯁꯨ ꯍꯣꯏꯅꯦ ꯃꯌꯥꯝꯒꯤ ꯇꯝꯅꯕꯒꯤ ꯃꯥꯟꯅꯗꯦ ꯀꯥꯟꯗꯦ ꯆꯦꯜꯍꯧꯔꯁꯦ ꯑꯁꯨꯝꯅ ꯍꯥꯏꯅꯗꯨꯅ ꯃꯕꯥꯅꯤ ꯍꯩꯅꯧ ꯄꯥꯝꯕꯤ ꯑꯗꯨꯗꯒꯤ ꯀꯨꯝꯊꯗꯨꯅ ꯃꯌꯨꯝ ꯌꯧꯅꯕ ꯍꯟꯅ ꯐꯥꯎꯕ ꯌꯦꯡꯂꯝꯗꯅ ꯍꯣꯠꯇꯨꯅ ꯆꯦꯟꯈꯤ ꯃꯥꯏꯃꯨꯕꯤ ꯃꯈꯣꯏ ꯑꯅꯤꯅ ꯃꯅꯤꯡ ꯊꯦꯛꯀꯠꯇꯨꯅ ꯍꯣꯠꯇꯨꯅ ꯆꯦꯟꯈꯤꯕ ꯃꯇꯧ ꯑꯗꯨ ꯎꯔꯒ ꯄꯦꯟꯅ ꯅꯣꯛꯆꯔꯤ ꯅꯣꯛꯄ ꯌꯥꯕ ꯅꯣꯛꯂꯕꯒꯤ ꯇꯨꯡꯗ ꯃꯍꯥꯛꯅ ꯂꯪꯊꯣꯛꯈꯤꯕ ꯀꯣꯜꯂꯤꯛꯁꯤꯡ ꯑꯗꯨ ꯈꯨꯟꯖꯤꯜꯂꯨꯗꯨꯅ ꯏꯃꯨꯡꯗ ꯁꯨꯄꯥꯏ ꯄꯥꯏꯔꯒ ꯍꯣꯟꯖꯤꯜꯂꯛꯄꯗ ꯊꯣꯡꯖꯤꯟ ꯃꯄꯥꯜ ꯑꯗꯨꯗ ꯈꯣꯏꯅꯤꯡꯅ ꯃꯌꯥ ꯏꯍꯤ ꯍꯤꯒꯠꯄ ꯃꯈꯩ ꯂꯩꯔꯝꯕ ꯐꯤꯕꯝ ꯑꯗꯨ ꯎꯕꯗ ꯍꯥꯏꯔꯛꯏ ꯁꯛꯁꯤꯒ ꯀꯥꯆꯤꯟ ꯂꯩꯃꯨꯗꯧꯅ ꯂꯨꯝꯂꯒꯁꯨ ꯂꯩꯔꯝꯃꯤꯅꯦ ꯑꯗꯨꯗ ꯈꯣꯏꯅꯤꯡꯅ ꯏꯌꯥ ꯑꯩꯕꯣ ꯐꯔꯁꯦ ꯑꯩ ꯇꯨꯝꯃꯨꯈꯤꯒꯦ ꯅꯪ ꯊꯕꯛ ꯂꯣꯏꯔꯒꯅꯦ ꯑꯩꯒꯤ ꯅꯥꯛꯇ ꯂꯥꯛꯎꯀꯣ ꯑꯁꯤ ꯍꯥꯏꯔꯝꯂꯒ ꯈꯣꯏꯅꯤꯡ ꯃꯥꯒꯤ ꯀꯥꯗ ꯆꯪꯈ꯭ꯔꯤ ꯃꯥꯏꯃꯨꯕꯤ ꯄꯣꯠ ꯄꯨꯝꯅꯃꯛ ꯃꯐꯝ ꯆꯥꯅ ꯊꯝꯂꯝꯂꯒ ꯈꯣꯏꯅꯤꯡꯒꯤ ꯀꯥ ꯇꯝꯅ ꯂꯥꯛꯏ ꯈꯣꯏꯅꯤꯡꯒꯤ ꯀꯥꯒꯤ ꯊꯣꯡ ꯌꯧꯔꯕꯗ ꯊꯣꯡ ꯑꯗꯨꯗꯒꯤ ꯆꯦꯞꯊꯗꯨꯅ ꯈꯣꯏꯅꯤꯡꯕꯨ ꯂꯨꯅ ꯌꯦꯡꯉꯤ ꯃꯇꯝ ꯑꯗꯨꯗ ꯈꯣꯏꯅꯤꯡꯁꯨ ꯐꯛꯂꯥꯡꯂꯣꯝꯗ ꯑꯣꯟꯁꯤꯟꯗꯨꯅ ꯂꯩꯔꯝꯕꯗꯒꯤ ꯑꯣꯟꯊꯣꯔꯛꯄꯗ ꯃꯥꯒꯤ ꯀꯥꯒꯤ ꯊꯣꯡꯖꯤꯟ ꯃꯄꯥꯟꯗ ꯃꯁꯝ ꯉꯥꯛꯇ ꯂꯩꯔꯝꯕ ꯑꯗꯨ ꯎꯕꯗ ꯈꯪꯄ꯭ꯔꯦꯛ ꯈꯪꯂꯗꯨꯅ ꯈꯪꯂꯥꯎ ꯂꯥꯎꯔꯝꯃꯤ ꯃꯍꯥꯛꯅ ꯑꯗꯨꯝ ꯂꯥꯎꯔꯛꯄ ꯑꯗꯨꯗ ꯃꯥꯏꯃꯨꯕꯤꯁꯨ ꯈꯪꯂꯗꯨꯅ ꯈꯪꯂꯥꯎ ꯂꯥꯎꯔꯒ ꯂꯩꯃꯥꯏꯗ ꯇꯨꯔꯝꯃꯤ ꯃꯥꯏꯃꯨꯕꯤꯅ ꯂꯥꯎꯕꯗꯤ ꯀꯅꯥꯁꯨ ꯇꯥꯕ ꯅꯠꯇꯦ ꯑꯗꯨꯕꯨ ꯈꯣꯏꯅꯤꯡꯅ ꯂꯥꯎꯕꯒꯤ ꯃꯈꯣꯜ ꯑꯗꯨꯗꯤ ꯃꯃꯥ ꯃꯄꯥꯅ ꯇꯥꯈꯤ ꯈꯣꯏꯅꯤꯡꯅ ꯂꯥꯎꯕ ꯇꯥꯕꯗ ꯃꯃꯥꯒ ꯃꯄꯥꯒ ꯑꯗꯣ ꯃꯆꯥꯒꯤ ꯃꯅꯥꯛꯇ ꯆꯦꯟꯁꯤꯜꯂꯛꯇꯨꯅ ꯀꯔꯤ ꯇꯧꯔꯦ ꯍꯥꯏꯗꯨꯅ ꯍꯪꯂꯝꯃꯤ ꯃꯁꯤꯗ ꯈꯣꯏꯅꯤꯡꯅ ꯀꯩꯁꯨ ꯇꯧꯗꯦꯗ ꯑꯩ ꯃꯣꯕꯥꯏꯜꯗ ꯍꯣꯔꯣꯔ ꯐꯤꯂꯝ ꯑꯃ ꯌꯦꯡꯂꯝꯕꯅꯤ ꯑꯗꯣ ꯈꯪꯕꯒꯤ ꯁꯤꯜ ꯑꯃ ꯌꯥꯎꯔꯛꯄꯗꯒꯤ ꯈꯪꯗꯨꯅ ꯂꯥꯎꯕꯅꯤꯗ ꯌꯦꯡꯂꯔꯣꯏ ꯑꯩ ꯇꯨꯝꯂꯒꯦ ꯏꯃꯥꯒ ꯕꯕꯥꯒꯁꯨ ꯇꯨꯝꯕꯤꯔꯨꯔꯣ ꯈꯣꯏꯅꯤꯡꯒꯤ ꯋꯥꯗꯨ ꯇꯥꯕꯗ ꯃꯄꯥꯅ ꯋꯥꯊꯤ ꯇꯧꯕꯁꯤ ꯌꯥꯝ ꯄꯥꯝꯃꯨꯀꯣ ꯅꯪ ꯑꯁꯤ ꯍꯥꯏꯔꯝꯂꯒ ꯊꯣꯛꯈ꯭ꯔꯦ ꯃꯗꯨꯗ ꯃꯃꯥꯅ ꯑꯃꯨꯛ ꯐꯔꯦꯁꯦ ꯍꯧꯖꯤꯛꯇꯤꯅꯦ ꯅꯤꯡꯊꯤꯅ ꯃꯣꯟꯒꯥꯁꯦ ꯃꯅꯝ ꯅꯝꯂꯒ ꯇꯨꯝꯍꯧꯔꯣ ꯑꯁꯤ ꯍꯥꯏꯔꯒ ꯃꯆꯥꯒꯤ ꯃꯀꯣꯛꯇ ꯃꯅꯝ 3ꯂꯛ ꯅꯝꯕꯤꯗꯨꯅ ꯃꯈꯨꯠ ꯈꯨꯅꯝ ꯑꯗꯨꯗꯁꯨ ꯃꯌꯥꯅ 3ꯂꯛ ꯀꯛ ꯆꯤꯛꯄꯤꯔꯝꯂꯒ ꯀꯥꯡꯈꯜ ꯑꯗꯣ ꯅꯤꯡꯊꯤꯅ ꯌꯦꯞꯁꯟꯕꯤꯔꯝꯂꯒ ꯊꯣꯛꯈ꯭ꯔꯤ ꯃꯃꯥ ꯃꯄꯥ ꯑꯅꯤꯃꯛ ꯊꯣꯛꯈ꯭ꯔꯕ ꯉꯥꯏꯍꯥꯛ ꯂꯩꯔꯕꯒꯤ ꯇꯨꯡꯗ ꯈꯣꯏꯅꯤꯡꯅ ꯃꯌꯥ ꯆꯤꯛꯁꯤꯜꯂꯒ ꯃꯥꯏꯃꯨꯕꯤ ꯀꯧꯔꯝꯃꯤ ꯃꯥꯏꯃꯨꯕꯤ ꯊꯣꯡꯖꯤꯟ ꯄꯥꯟꯗꯒꯤ ꯆꯪꯂꯛꯇꯨꯅ ꯃꯔꯨ ꯂꯨꯛꯊꯗꯨꯅ ꯈꯣꯏꯅꯤꯡꯒꯤ ꯐꯃꯥꯡꯗ ꯂꯦꯞꯇꯨꯅ ꯂꯩ ꯃꯗꯨꯗ ꯈꯣꯏꯅꯤꯡꯅ ꯅꯪꯅ ꯇꯧꯔꯤꯁꯤ ꯀꯔꯤꯅꯣ ꯑꯩꯅ ꯀꯩꯗꯧꯔꯒꯦꯅꯤ ꯅꯪꯅ ꯊꯣꯡꯖꯤꯟ ꯃꯄꯥꯟ ꯑꯁꯤꯗ ꯅꯁꯝ ꯉꯥꯛꯇ ꯊꯥꯗꯔꯒ ꯂꯦꯞꯄꯒ ꯂꯩꯔꯝꯃꯤꯗꯨꯕꯨ ꯀꯔꯤꯒꯤꯅꯣ ꯍꯥꯏꯕꯅꯦ ꯑꯩꯅ ꯁꯝꯁꯤ ꯃꯥꯡꯗ ꯍꯥꯞꯊꯕꯁꯤ ꯅꯪ ꯄꯥꯝꯗ꯭ꯔꯕꯅꯤꯅ ꯍꯥꯏꯒꯠꯂꯒꯦꯁꯦ ꯑꯗꯨꯗꯤ ꯑꯁꯤ ꯍꯥꯏꯔꯒ ꯃꯁꯝ ꯑꯗꯣ ꯁꯠ ꯂꯥꯎꯅ ꯍꯥꯏꯒꯠꯂꯤ ꯃꯗꯨꯗ ꯈꯣꯏꯅꯤꯡꯗꯣ ꯍꯥꯏꯔꯒ ꯃꯃꯤꯠꯇꯣ ꯆꯦꯠꯅ ꯎꯏꯁꯤꯜꯂꯒ ꯃꯈꯨꯠꯇ ꯈꯨꯝꯃꯤ ꯃꯗꯨꯗ ꯃꯥꯏꯃꯨꯕꯤꯅ ꯃꯁꯝꯗꯣ ꯑꯃꯨꯛ ꯃꯃꯥꯏꯗ ꯍꯥꯞꯊꯗꯨꯅ ꯌꯥꯔꯦ ꯅꯃꯤꯠꯇꯣ ꯄꯥꯡꯂꯛꯑꯣ ꯅꯨꯃꯤꯗꯥꯡ ꯑꯊꯦꯡꯕꯗꯅꯦ
ꯂꯥꯏ ꯑꯩꯕꯨ ꯀꯧꯔꯒ ꯊꯕꯛ ꯁꯤꯖꯤꯟꯅꯒꯦ ꯈꯜꯂꯗꯤꯅꯦ ꯈꯔꯁꯨ ꯈꯥꯡꯕ ꯇꯥꯕꯅꯤ ꯈꯣꯏꯅꯤꯡ ꯃꯃꯤꯠ ꯑꯗꯣ ꯄꯥꯡꯊꯣꯛꯂꯒ ꯈꯨꯝꯏ ꯑꯗꯨ ꯑꯣꯏꯔꯁꯨ ꯅꯪꯗꯤ ꯑꯩꯉꯣꯟꯗ ꯍꯦꯛꯇ ꯈꯪꯍꯜꯂꯒꯦ ꯍꯥꯏꯕꯒꯤ ꯋꯥꯈꯜ ꯑꯃꯗ ꯃꯗꯨ ꯆꯦꯟꯕꯩ ꯅꯠꯇ꯭ꯔꯣ ꯅꯪꯅ ꯊꯣꯡꯖꯤꯟ ꯃꯄꯥꯜ ꯑꯗꯨꯗ ꯅꯁꯝꯒꯗꯣ ꯊꯥꯗꯣꯛꯑꯒ ꯂꯦꯞꯄꯒ ꯂꯩꯔꯝꯃꯤꯗꯣ ꯏꯁ ꯅꯆꯦꯗꯤꯀꯣ ꯑꯁꯨꯛ ꯊꯦꯡꯂꯕ ꯃꯇꯝꯁꯤꯗ ꯄꯥꯈꯪ ꯅꯪꯅ ꯇꯨꯝꯂꯒ ꯂꯩꯔꯤꯕ ꯀꯥꯁꯤꯗ ꯂꯩꯁꯥꯕꯤ ꯑꯩꯅ ꯆꯪꯂꯛꯂꯗꯤ ꯑꯩꯕꯨ ꯃꯤꯅ ꯀꯩ ꯍꯥꯏꯅꯈꯤꯅꯤ ꯉꯝꯖꯔꯣꯏ ꯑꯩ ꯃꯧꯒꯤꯁꯤꯡꯗ ꯆꯟꯕ ꯆꯨꯖꯥꯏꯅꯅ ꯀꯦꯟꯕꯒ ꯉꯝꯖꯔꯣꯏꯀꯣ ꯃꯥꯏꯃꯨꯕꯒꯤ ꯋꯥꯗꯨ ꯇꯥꯕꯗ ꯈꯣꯏꯅꯤꯡꯅ ꯏꯁ ꯅꯣꯛꯆꯅꯤꯡꯗ꯭ꯔꯥ ꯂꯥꯏ ꯑꯣꯏꯔꯁꯨ ꯂꯧꯔꯒꯦ ꯑꯩꯒꯤ ꯇꯂꯣꯏ ꯑꯣꯏꯒꯦ ꯍꯥꯏꯔꯁꯨ ꯅꯁꯛꯇꯣ ꯊꯤꯃꯜꯂꯤꯅꯦ ꯁꯨꯡꯄꯥꯝ ꯍꯦꯛ ꯄꯥꯝꯗꯤꯌꯦ ꯉꯥꯏꯈꯣ ꯑꯇꯩ ꯂꯥꯏꯔꯤꯅꯦ ꯅꯪꯕꯨ ꯂꯩꯁꯥꯕꯤꯔꯣ ꯍꯥꯏꯁꯦ ꯃꯥꯟꯗ꯭ꯔꯕꯣ ꯍꯥꯏꯁꯦ ꯍꯣ ꯂꯩꯁꯥꯕꯤꯅꯤ ꯑꯣ ꯑꯗꯨꯁꯨ ꯁꯤꯠꯇꯕꯤ ꯁꯤꯠꯃꯟꯗꯗꯅ ꯅꯇꯣꯝꯇ ꯁꯤꯔꯛꯏ ꯑꯣꯏꯔꯝꯅꯤꯅꯦ ꯏꯁ ꯀꯔꯤ ꯑꯩꯕꯨ ꯁꯤꯠꯇꯕꯤ ꯀꯥꯏꯅ ꯑꯩꯅ ꯍꯧꯖꯤꯛ ꯊꯤꯔꯤꯁꯤꯗꯤꯅꯦ ꯈꯨꯁꯤꯗꯣ ꯅꯤꯌꯣꯝ ꯈꯔ ꯆꯥꯈꯤꯗꯕꯒꯤ ꯇꯧꯕꯅꯤ ꯑꯩꯈꯣꯏꯅ ꯍꯤꯡꯂꯤꯉꯩꯗꯗꯤ ꯐꯤꯂꯝꯒꯤ ꯍꯦꯔꯣꯅꯤꯁꯤꯡꯅ ꯐꯥꯎꯕ ꯑꯩꯉꯣꯟꯗꯒꯤ ꯍꯦꯟꯄꯣꯟꯇꯦ ꯃꯈꯣꯏꯒꯤ ꯀꯦꯁꯜꯂꯒ ꯁꯦꯝꯗꯣꯛ ꯁꯥꯗꯣꯛꯂꯒ ꯐꯖꯕꯅꯤ ꯑꯩꯈꯣꯏꯗꯤꯅꯦ ꯅꯦꯆꯔꯦꯜ ꯕ꯭ꯌꯨꯇꯤ ꯈꯪꯉꯕ ꯍꯣ ꯍꯥꯏꯖꯤꯜꯂꯣ ꯏꯁ ꯁꯛꯁꯤꯒ ꯅꯦꯆꯔꯦꯜ ꯕ꯭ꯌꯨꯇꯤꯒ ꯍꯥꯏꯅ ꯍꯣꯏ ꯐꯖꯔꯝꯅꯤ ꯀꯥꯆꯤꯟ ꯂꯥꯏꯃꯨꯒꯨꯝꯅ ꯍꯣ ꯈꯟꯅꯤꯡꯕ ꯈꯜꯂꯒ ꯂꯩꯍꯧꯔꯣ ꯑꯩꯁꯨ ꯆꯠꯂꯒꯦ ꯑꯁꯤ ꯍꯥꯏꯔꯝꯂꯒ ꯃꯥꯏꯃꯨꯕꯤꯗꯣ ꯃꯥꯡꯈ꯭ꯔꯦ ꯃꯗꯨꯗ ꯈꯣꯏꯅꯤꯡꯅ ꯉꯥꯏꯈꯣꯅꯦ ꯁꯥꯎꯔ ꯃꯥꯜꯂꯤꯅꯤ ꯆꯠꯈ꯭ꯔꯤꯅꯤ ꯀꯥꯟꯗꯦ ꯑꯩꯁꯨ ꯇꯨꯝꯃꯒꯦ ꯑꯁꯝꯅ ꯍꯤꯞꯊꯔꯒ ꯈꯣꯏꯅꯤꯡꯅ ꯍꯤꯞꯅ ꯋꯥꯈꯜ ꯑꯃ ꯂꯥꯛꯏ ꯑꯍꯜ ꯂꯃꯟ ꯑꯌꯥꯝꯕꯅ ꯂꯥꯏ ꯇꯤꯟꯒꯤ ꯃꯔꯝꯗ ꯉꯥꯡꯕ ꯄꯨꯝꯅꯃꯛ ꯃꯈꯣꯏꯒꯤ ꯃꯆꯤꯟꯗꯒꯤ ꯑꯩꯅ ꯇꯥꯈ꯭ꯔꯦ ꯐꯠꯇꯕ ꯂꯥꯏꯕꯨ ꯑꯣꯏꯔꯣ ꯑꯐꯕ ꯂꯥꯏꯕꯨ ꯑꯣꯏꯔో ꯑꯃꯠꯇ ꯑꯣꯏꯗꯕ ꯉꯥꯡꯗꯦ ꯍꯥꯏꯕꯅꯤꯀோ ꯍꯥꯏꯗꯣꯛꯈꯤꯕ ꯋꯥꯁꯨ ꯉꯥꯛꯏ ꯃꯍꯥꯛꯅ ꯐꯤꯂꯝꯒꯤ ꯍꯦꯔꯣꯅꯤꯅ ꯃꯉꯣꯟꯗꯒꯤ ꯐꯖꯕ ꯍꯦꯜꯂꯣꯏ ꯍꯥꯏꯔꯗꯤ 마기 마석도 hinngita kayam phajaba janu misi zadana siba harisina kamdo bojanu wathi warem di ai suba madu lai ngoda karibu kana gadori bono ai ge thaba kana raga lore adu haijabagi wani khangdi khangning khreta ko asumna khana adumak tum thakhrei khoining chingdol amada matomta yamna wana kar i nungsana su yakna sari humang na su masado punglup lup lei humang sing aduna lepal leitana jiri senthari ising khawrang na su maya ha lauri makhong thangba thokaduna mahak tusilli adumna tawringai tanja aduda tunglumdagi yamna nuksiba khonjel lamana kauri ibung nahaku yamna warabro nasaldi laibak tv oibana ibunggi mating pangning na mittagi pirang chinthana khangledo उपाय लेते भी अमोइना करीगुंबा आइगी मिटकी पियसिना थमोइ सिंगना इबुंगी दमक ताबा वरबती अतियादगी खुदक असद नोंग हाइथरक्तुना नोंगोबी चिगलागुम अवा मैसा लांगलबा इबुंगी अवाबा कोकचरो खोंजल अदु ताबदा खोइनिंग यामना वाना ममाइ अदोल लैथोक्तुना जिंग ई पांगमद्रबा ममित अदुना येंथोक्लपदरी कनासु उरमदी महाकना यामना वाना सोंथांगना हाइई सखंगदबी सन चांबीदुना नबुंगी खौरांगसे अमुक्ता कोहनबियु आसी हैरमलगा खोइनिंग अदुमक ज्ञान मांख्री मिकुप खरगी मतुंगदा लेचिल मचक अमा फावबा थांगनमदबा अतियादो अमंगबा नोंगी मपई कया पाइसिलक्तुना मिकुप खरगी तुंगदा अतिया अदुदा नुक्सा मचक अमा फावबा उखिद्रै अदुगा नोंसु ताबा हौरक्लै इंगना चिकलबा नुंगलिकी इसिंगना खोइनिंगी मसादा थेंगबदा खोइनिंग ज्ञान लाक्लै नोंग तारकपा अदुदा हराउदुना खोइनिंग मया अदो लाउना काथोक्तुना नोंगी सिंग अदुबु मयादा ताहंदुना पेना थकली महाकी खौरांबदो हे कोकपगा पारपना चुरंबा नोंग अदो नोंलै नुक्सित चौसिलक्लै अखक अराउगा लोइनना सत्र अमता कन्न सुरक्ली नोंग तुफम लेक्तबना खोइनिंगदो कोइचेन चेंदुना नोंग मरक अदुदा खांगली कायना थंगदा मना पुंबा उजाव अमा थेंगनबदगी उजावदगी मखोंदा मसा पुंबा तासिंदुना नोंग थुपली अदुबु अंगकपनी उजावदगी मखोंगदी नोंलिक अमा फावबा हाइजिलक्ति मसिदगी खोइनिंगदु लुंबु सु सागटलक्लमी खोइनिंग मसा अदो वाबा हेमनखिबना उजाव अदुदा ngarga ngaiहak नुंगाइना तुमथोकलोरी महाकना मिकप थोलकपदा नोंग सुबा दुसु लेपलमली मसिदगी महाकना असुम जिंगलकपदा महाकी ममा ओइरपना मसम यामना सांगबी नुपी अमा
tung onduna satkibada urami maduda mahakna thuna haugatuna nupi ado tanaba kaurami ichal amukta ngai bikhuba nabung karigumba mata hangjage asumna khoining kanna kauri adubu nupi adudi tung hanna jenglamdana adumak lepal laitana chatli khoiningsu nupi ado tanaduna kauri panglap lapnabadi natti adubu nupi adugi manak joksinbadi ngamlamdi maruda khoiningna khali kari nupi ne sibo managa pambajan asumna khalingita nupi ado mahaki mimangdagi kalomda chakhrabno haiba khanghaudri maruda mahakna koilei leduna ichan haiduna konthang jaina singmai aduda kauri wari asigi ahum suba tangkak matang asida loijari mathangge tangkakta kari kamdubage haibatu mayam punna ngaiminarasi mayam baroi bada mukka hana khoirumjari